ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕꯁꯤ ꯔꯣꯖꯥꯒꯤ ꯅꯤꯌꯠꯁꯤ ꯀꯔꯝ ꯍꯥꯏꯅ ꯇꯧꯒꯗꯒꯦ, ꯅꯤꯌꯠ ꯍꯥꯏꯔꯤꯁꯤ ꯀꯔꯤꯕꯨ ꯀꯧꯕꯅꯣ ꯍꯥꯏꯕꯗꯨꯒꯤ ꯃꯇꯥꯡꯗꯅꯦ꯫ ꯑꯗꯨꯒ ꯁꯤꯒꯤ ꯃꯇꯨꯡꯗ ꯑꯃꯨꯛꯀ ꯏꯐꯇꯥꯔꯗ ꯁꯣꯟꯒꯗꯧꯔꯤꯕ ꯗꯨꯋꯥ, ꯏꯐꯇꯥꯔꯒꯤ ꯃꯇꯨꯡꯗ ꯁꯣꯟꯒꯗꯕ ꯗꯨꯋꯥꯗꯨꯁꯨ ꯍꯥꯏꯐꯦꯠ ꯑꯩꯈꯣꯏ ꯅꯩꯅꯃꯤꯟꯅꯁꯦꯕ꯫ ꯃꯨꯍꯇꯔꯝ ꯗꯣꯁꯇꯣ, ꯇꯁꯦꯡꯅꯃꯛꯀꯤ ꯑꯣꯏꯅ ꯑꯩꯈꯣꯏꯅ ꯅꯨꯃꯤꯠ ꯀꯌꯥꯅꯤꯗꯒꯤ ꯔꯝꯖꯥꯅꯨꯜ ꯃꯨꯕꯥꯔꯛꯀꯤ ꯊꯥ ꯑꯁꯤ ꯉꯥꯏꯔꯒ ꯂꯩꯔꯛꯄ, ꯏꯟꯁꯥ ꯑꯜꯂꯥꯍꯨ ꯇꯥꯂꯥ, ꯉꯁꯤ ꯍꯥꯏꯔꯤꯕ ꯅꯨꯃꯤꯠ ꯑꯁꯤꯗꯒꯤ ꯍꯧꯔꯅꯦꯕ꯫ ꯑꯍꯤꯡ ꯍꯧꯕ ꯍꯧꯔꯅꯤ, ꯍꯌꯦꯡꯗꯒꯤ ꯔꯣꯖꯥ ꯍꯦꯜꯂꯅꯤ, ꯉꯁꯤꯗꯒꯤ ꯇꯔꯥꯋꯤ ꯁꯣꯟꯕ ꯍꯧꯔꯅꯤ, ꯑꯩꯈꯣꯏꯒꯤ ꯒꯨꯅꯥ ꯀꯣꯛꯊꯣꯛꯄ ꯍꯧꯔꯛꯑꯅꯤ, ꯑꯩꯈꯣꯏꯒꯤ ꯏꯊꯛꯇ ꯔꯍꯝ ꯑꯃꯁꯨꯡ ꯀꯔꯝ ꯑꯜꯂꯥꯍꯒꯤ ꯃꯥꯏꯀꯩꯗꯒꯤ ꯂꯥꯛꯄ ꯍꯧꯔꯅꯤ꯫ ꯑꯜꯂꯥꯍꯅ ꯐꯔꯤꯁꯇꯥꯁꯤꯡꯁꯤꯗ ꯍꯨꯀꯨꯝ ꯇꯧꯈ꯭ꯔꯅꯤ, "ꯑꯦ ꯐꯔꯤꯁꯇꯣ, ꯔꯣꯖꯥꯗꯥꯔꯁꯤꯡꯁꯤꯅ ꯗꯨꯋꯥ ꯇꯧꯔꯛꯏꯗꯣ, ꯑꯗꯨꯗ ꯅꯈꯣꯏ ꯂꯣꯏꯅꯃꯛ ꯑꯥꯃꯤꯟ ꯍꯥꯏꯌꯨ"꯫ ꯖꯟꯅꯠꯀꯤ ꯊꯣꯡ ꯍꯥꯡꯗꯣꯛꯈ꯭ꯔꯗꯕꯅꯤ, ꯖꯍꯅꯝꯒꯤ ꯊꯣꯡꯁꯨ ꯊꯤꯡꯖꯤꯟꯈ꯭ꯔꯅꯦꯕ, ꯁꯩꯇꯥꯟ ꯂꯣꯏꯅꯃꯛ ꯐꯥꯖꯤꯟꯈ꯭ꯔꯅꯦꯕ꯫ ꯑꯗꯨꯒ ꯑꯗꯨꯒꯨꯝꯂꯕ ꯖꯃꯤꯟꯗ ꯂꯩꯔꯤꯕ ꯁꯥ ꯁꯟ, ꯎꯆꯦꯛ ꯋꯥꯌꯥ ꯃꯌꯥꯝ, ꯌꯍꯥ ꯇꯛꯀꯤ ꯏꯁꯤꯡ ꯃꯅꯨꯡꯗ ꯆꯦꯜꯂꯤꯕ ꯉꯥꯁꯤꯡꯁꯦ, ꯁꯤꯗ ꯍꯨꯀꯨꯝ ꯇꯧꯈ꯭ꯔꯅꯦꯕ, ꯔꯣꯖꯥꯗꯥꯔꯁꯤꯡꯁꯤꯒꯤꯗꯃꯛꯇ ꯗꯨꯋꯥꯏ ꯃꯒꯐꯤꯔꯠ ꯇꯧꯔꯒ ꯂꯩꯌꯣꯅ꯫ ꯁꯤꯁꯤꯡꯁꯤ ꯍꯦꯛ ꯔꯣꯖꯥꯁꯦ ꯍꯦꯛ ꯍꯧꯔꯛꯄ ꯃꯇꯝꯗ ꯁꯤ ꯄꯨꯝꯅꯃꯛ ꯑꯁꯤ ꯑꯩꯈꯣꯏꯗ ꯐꯪꯒꯗꯧꯔꯤꯕꯅꯦ꯫ ꯑꯗꯨꯅ ꯑꯩꯈꯣꯏꯅ ꯔꯣꯖꯥ ꯍꯦꯜꯂꯒꯗꯤ ꯁꯤ ꯂꯣꯏꯅꯃꯛ ꯐꯪꯒꯅꯤ, ꯔꯣꯖꯥ ꯍꯦꯟꯗ꯭ꯔꯒꯗꯤ ꯁꯤ ꯑꯃ ꯐꯥꯎꯕ ꯐꯪꯉꯔꯣꯏ꯫ ꯑꯗꯨꯅ ꯔꯣꯖꯥ ꯍꯦꯟꯅꯤꯡꯕ ꯃꯤꯁꯤꯡꯗꯨꯒꯤ ꯊꯃꯣꯏ ꯃꯅꯨꯡꯗ ꯆꯦꯜꯂꯤꯕꯁꯤ ꯑꯩꯈꯣꯏ ꯊꯃꯣꯏ ꯁꯦꯡꯅ ꯔꯣꯖꯥꯁꯤꯗꯤ ꯍꯦꯟꯅꯤꯡꯉꯤ꯫ ꯑꯗꯨꯒ ꯇꯧꯕꯇꯕꯨ ꯑꯩꯈꯣꯏ ꯔꯣꯖꯥꯁꯤ ꯅꯤꯌꯠ ꯀꯔꯝꯍꯥꯏꯅ ꯇꯧꯒꯗꯒꯦ ꯍꯥꯏꯕꯁꯤꯒꯤ ꯆꯤꯡꯅꯕ, ꯆꯔꯥꯡꯅꯕꯅꯦꯕ ꯑꯩꯈꯣꯏꯗ ꯂꯩꯔꯤꯕꯁꯦ꯫ ꯑꯗꯨꯅ ꯑꯩꯈꯣꯏ ꯇꯁꯦꯡꯅꯃꯛꯀꯤ ꯑꯣꯏꯅ ꯅꯤꯌꯠ ꯍꯥꯏꯔꯤꯁꯤ ꯀꯔꯤꯅꯣ? ꯁꯤ ꯑꯩꯈꯣꯏ ꯈꯪꯃꯤꯟꯅꯁꯤ꯫ ꯅꯤꯌꯠ ꯍꯥꯏꯔꯤꯕ ꯄꯣꯠꯁꯛ ꯑꯁꯤ ꯑꯩꯒꯤ ꯊꯃꯣꯏ ꯃꯅꯨꯡꯗ ꯈꯟꯕꯗꯨꯅꯦꯕ꯫ ꯆꯤꯟꯁꯤꯅ ꯍꯥꯏꯕꯗꯨ ꯅꯠꯇꯦꯕ ꯅꯤꯌꯠ ꯍꯥꯏꯔꯤꯁꯦ꯫ ꯆꯤꯟꯁꯤꯅ ꯂꯣꯟꯕ ꯍꯥꯏꯕꯗꯨꯗꯤ ꯑꯩꯈꯣꯏ ꯍꯥꯏꯕ ꯍꯥꯏꯒꯅꯤ, ꯂꯣꯟꯕ ꯍꯥꯏꯒꯅꯦꯕ꯫ ꯊꯃꯣꯏ ꯃꯅꯨꯡꯗ ꯅꯤꯡꯕꯁꯤꯕꯨ ꯅꯤꯌꯠ ꯍꯥꯏꯅ ꯈꯪꯅꯩꯌꯦꯕ꯫ ꯑꯗꯨꯅ ꯀꯔꯤꯒꯨꯝꯕ ꯑꯩꯅ ꯍꯧꯖꯤꯛꯇꯒꯤ ꯍꯧꯅ ꯔꯝꯖꯥꯅꯨꯜ ꯃꯨꯕꯥꯔꯛꯀꯤ ꯊꯥ ꯃꯁꯥ ꯄꯨꯝꯅꯃꯛꯁꯤ ꯔꯣꯖꯥ ꯍꯦꯟꯒꯗꯧꯔꯤꯃꯤꯅ ꯅꯤꯌꯠ ꯇꯧꯔꯤꯁꯦ, ꯁꯤ ꯈꯛꯇꯅꯁꯨ ꯀꯥꯐꯤ ꯑꯣꯏꯍꯟꯒꯅꯦꯕ ꯑꯜꯂꯥꯍꯅ꯫ ꯑꯗꯨꯒ ꯀꯔꯤꯒꯨꯝꯕ ꯑꯩꯅ ꯁꯦꯍꯔꯤ ꯆꯥꯔꯤꯁꯤ ꯀꯔꯤ ꯃꯔꯝꯒꯤꯅꯣꯕ? ꯁꯦꯍꯔꯤ ꯆꯥꯔꯤꯁꯤ ꯍꯌꯦꯡ ꯔꯣꯖꯥ ꯍꯦꯟꯒꯦꯅ ꯈꯜꯂꯕ ꯃꯇꯨꯡꯗꯨꯗ ꯍꯧꯒꯠꯂꯒ ꯆꯥꯛ ꯊꯣꯡꯉꯤꯃꯤ, ꯍꯧꯒꯠꯂꯒ ꯑꯩꯈꯣꯏ ꯗꯁꯇꯔꯈꯥꯟ ꯊꯥꯔꯒ ꯆꯥꯛ ꯆꯥꯔꯤꯃꯤ, ꯁꯤꯁꯤꯡꯁꯦ ꯍꯌꯦꯡ ꯔꯣꯖꯥ ꯍꯦꯟꯒꯦꯅ ꯈꯜꯂꯕ ꯃꯇꯨꯡꯗꯅꯦꯕ꯫ ꯁꯤꯁꯤ ꯈꯛꯇꯅꯁꯨ ꯀꯥꯐꯤꯅꯦꯕ꯫ ꯑꯩꯈꯣꯏꯅ ꯃꯊꯥ ꯁꯥꯔꯨꯕꯒꯤ ꯗꯔꯀꯥꯔ ꯑꯣꯏꯗꯦꯕ꯫ ꯑꯩ ꯆꯤꯟꯅ ꯂꯣꯜꯍꯧꯗ꯭ꯔꯦ, ꯅꯤꯌꯠ ꯇꯧꯍꯧꯗ꯭ꯔꯦ, ꯑꯗꯨ ꯑꯣꯏꯇꯥꯔꯒꯗꯤ ꯔꯣꯖꯥ ꯑꯣꯏꯔꯔꯣꯏ ꯍꯥꯏꯕꯒꯤ ꯋꯥꯈꯜꯂꯣꯟꯁꯦ ꯉꯁꯤ ꯍꯥꯏꯔꯤꯕ ꯅꯨꯃꯤꯠ ꯑꯁꯤꯗ ꯑꯩꯒꯤ ꯊꯃꯣꯏꯁꯤꯗꯒꯤ ꯂꯧꯊꯣꯛꯈ꯭ꯔꯁꯦꯕ꯫ ꯑꯗꯨꯅ ꯑꯗꯨꯒꯨꯝꯂꯕ ꯃꯤꯑꯣꯏ ꯈꯔꯁꯨ ꯂꯩꯔꯤꯕ, ꯖꯕ ꯇꯛꯀꯤ ꯑꯩꯒꯤ ꯆꯤꯟꯁꯤꯗꯒꯤ ꯂꯣꯟꯗ꯭ꯔꯤ ꯐꯥꯎꯕ ꯋꯥꯈꯜ ꯅꯨꯡꯉꯥꯏꯇꯕ, ꯃꯈꯣꯏꯒꯤꯗꯃꯛꯇꯅꯦꯕ ꯔꯣꯖꯥꯒꯤ ꯅꯤꯌꯠ ꯇꯧꯍꯜꯂꯤꯕꯁꯦ꯫ ꯈ꯭ꯋꯥꯏꯗꯒꯤ ꯃꯃꯤꯡ ꯆꯠꯄ ꯑꯩꯈꯣꯏ ꯔꯣꯖꯥꯒꯤ ꯅꯤꯌꯠ, ꯁꯦꯍꯔꯤ ꯂꯥꯎꯕ ꯃꯇꯝꯗꯁꯨ ꯃꯁꯖꯤꯗꯀꯤ ꯏꯃꯥꯝꯁꯤꯡꯁꯤꯅ ꯅꯠꯇ꯭ꯔꯒꯅ ꯃꯨꯖꯤꯟꯁꯤꯡꯁꯤꯅ ꯅꯠꯇ꯭ꯔꯒꯅ ꯑꯦꯅꯤ ꯃꯤ ꯑꯃꯅ ꯍꯦꯛ ꯑꯩꯈꯣꯏ ꯆꯥꯕ ꯊꯛꯄ ꯂꯦꯞꯄꯤꯔꯣ, ꯔꯣꯖꯥꯒꯤ ꯅꯤꯌꯠ ꯇꯧꯕꯤꯔꯣꯅ ꯍꯥꯏꯔꯛꯄꯁꯤꯗ, "وبصوم غد نويت من شهر رمضان", ꯁꯤ ꯑꯗꯨꯝ ꯍꯥꯏꯌꯦꯕ꯫ ꯑꯗꯨꯅ ꯇꯥꯔꯤꯕ ꯑꯩꯈꯣꯏ ꯑꯋꯥꯃꯨꯟ ꯅꯥꯁꯁꯤꯡꯁꯤꯅ ꯀꯔꯤꯅ ꯈꯜꯂꯦ? ꯖꯕ ꯇꯛꯀꯤ ꯑꯁꯤꯒꯤ ꯗꯨꯋꯥꯁꯤ ꯁꯣꯟꯗ꯭ꯔꯤ ꯐꯥꯎꯕ, ꯂꯣꯟꯗ꯭ꯔꯤ ꯐꯥꯎꯕ ꯅꯤꯌꯠ ꯑꯣꯏꯔꯔꯣꯏꯌꯦꯅ꯫ ꯇꯁꯦꯡꯅꯃꯛꯀꯤ ꯑꯗꯨꯃꯥꯏꯅ ꯅꯠꯇꯦꯕ꯫ ꯑꯗꯨ ꯀꯔꯤꯒꯨꯝꯕ ꯃꯁꯤꯒꯤ ꯗꯨꯋꯥꯁꯤ ꯁꯣꯜꯂꯦꯅ ꯈꯜꯂꯣꯅꯦ, ꯀꯩꯁꯨ ꯑꯀꯥꯏꯕ ꯂꯩꯇꯦꯕ꯫ ꯁꯤꯁꯤꯅ ꯇꯁꯜꯂꯤ ꯑꯣꯏꯔꯤꯕ ꯀꯥꯡꯕꯨꯁꯤꯡꯗ ꯑꯗꯨꯝ ꯑꯣꯏꯔꯁꯨ ꯀꯩꯁꯨ ꯑꯀꯥꯏꯕ ꯂꯩꯇꯦꯕ꯫ ꯁꯣꯟꯗꯕ ꯀꯥꯡꯕꯨꯁꯤꯡꯗꯨꯁꯨ ꯀꯩꯁꯨ ꯑꯀꯥꯏꯕ ꯂꯩꯇꯦ꯫ ꯁꯤꯅꯤ ꯑꯁꯦꯡꯕ ꯃꯁꯂꯥ ꯍꯥꯏꯔꯤꯕꯁꯤ꯫ ꯁꯨꯃꯥꯏꯅ ꯅꯃꯥꯖꯀꯤꯁꯨꯅꯦꯕ꯫ ꯅꯃꯥꯖꯀꯤ ꯃꯇꯥꯡꯁꯤꯗ ꯑꯜꯂꯥꯍꯅ ꯈ꯭ꯋꯥꯏꯗꯒꯤ ꯄꯥꯝꯕ ꯅꯃꯥꯖꯁꯤ ꯀꯔꯝꯕ? ꯖꯣ ꯇꯛꯕꯤꯔꯦ ꯎꯂꯥꯒꯤ ꯁꯥꯠꯇ ꯁꯣꯟꯕ ꯅꯃꯥꯖꯇꯨꯅꯦꯕ꯫ ꯑꯗꯨꯕꯨ ꯑꯩꯈꯣꯏ ꯃꯅꯤꯄꯨꯔꯗ ꯂꯩꯔꯤꯕ ꯃꯤꯁꯤꯡꯁꯤ ꯑꯌꯥꯝꯕꯅ ꯂꯣꯏꯅꯃꯛꯁꯤ ꯅꯤꯌꯠ ꯇꯧꯔꯤꯃꯦꯅ ꯂꯣꯜꯂꯒ ꯂꯩꯔꯤꯉꯩꯗ ꯇꯛꯕꯤꯔꯨ ꯎꯂꯥꯁꯤ ꯃꯌꯥꯝ ꯑꯃ ꯅꯥꯟꯊꯣꯛꯏꯃꯦꯕ꯫ ꯅꯤꯌꯠ ꯇꯧꯒꯅꯨ ꯍꯥꯏꯕ ꯅꯠꯇꯦꯕ, ꯆꯤꯟꯁꯤꯅ ꯂꯣꯟꯕꯁꯤ ꯁꯤꯒꯤꯁꯤ ꯖꯔꯨꯔꯤ ꯅꯠꯇꯦ ꯁꯤꯅꯦ, ꯗꯔꯀꯥꯔ ꯑꯣꯏꯗꯦ ꯁꯤꯅꯦ꯫ ꯆꯤꯟꯁꯤꯅ ꯂꯣꯟꯒꯦ ꯍꯥꯏꯇꯥꯔꯒꯗꯤ ꯑꯩ ꯖꯨꯍꯣꯔꯒꯤ ꯅꯃꯥꯖ ꯁꯣꯟꯒꯗꯧꯔꯤꯕꯅꯦꯅ ꯌꯨꯝꯗꯒꯤ ꯊꯣꯛꯂꯛꯄ ꯃꯇꯝꯗꯣ ꯑꯗꯨꯗ ꯑꯩ ꯂꯣꯜꯂꯒ ꯂꯥꯛꯑꯣꯕ, ꯖꯕ ꯇꯛꯀꯤ ꯇꯁꯜꯂꯤ ꯑꯣꯏꯗ꯭ꯔꯤ ꯐꯥꯎꯕ꯫ ꯑꯩꯈꯣꯏꯅ ꯏꯃꯥꯝꯅ ꯑꯜꯂꯥꯍꯨ ꯑꯛꯕꯔ ꯍꯥꯏꯈ꯭ꯔꯕ ꯃꯇꯨꯡꯗꯨꯗ ꯑꯩꯅ ꯑꯩꯈꯣꯏꯒꯤ "نويت أن أصلي لله تعالى" ꯍꯥꯏꯅ ꯑꯗꯨꯝ ꯁꯣꯜꯂ ꯂꯩꯕꯗꯨꯅ ꯑꯜꯍꯝꯗꯨꯁꯨ ꯁꯣꯟꯗ ꯂꯣꯏꯈ꯭ꯔꯦ꯫ ꯑꯗꯨꯒ ꯑꯩꯈꯣꯏ ꯔꯨꯀꯨ ꯆꯠꯂꯝꯗꯥꯏꯗꯅꯦꯕ ꯑꯩꯒꯤ ꯅꯤꯌꯠ ꯂꯣꯏꯒꯗꯧꯔꯤꯁꯦ꯫ ꯁꯤ ꯅꯠꯇꯦꯕ ꯑꯁꯜꯗꯤ꯫ ꯅꯤꯌꯠꯇꯤ ꯁꯨꯝꯅꯈꯛꯀꯤ ꯑꯩꯅ ꯃꯅꯤꯄꯨꯔꯗ ꯇꯧꯈ꯭ꯔꯤꯗꯣ ꯑꯗꯨꯁꯨ ꯅꯤꯌꯠꯅꯦꯕ, ꯃꯨꯍꯇꯔꯝ ꯗꯣꯁꯇꯣ꯫ ꯑꯩ ꯏꯃꯥꯝꯒꯤ ꯃꯇꯨꯡꯗ ꯖꯨꯍꯣꯔꯒꯤ ꯐꯔꯁ ꯔꯦꯀꯥꯠ ꯃꯔꯤ ꯁꯣꯟꯖꯔꯤ, ꯃꯥꯏ ꯀꯤꯕꯂꯥ ꯑꯣꯜꯂꯒ ꯑꯜꯂꯥꯍ ꯈꯛꯀꯤꯗꯃꯛꯇ ꯍꯥꯏꯅ ꯑꯩꯅ ꯆꯤꯟꯗ ꯂꯣꯟꯈ꯭ꯔꯤꯁꯦ, ꯁꯤꯁꯨ ꯅꯤꯌꯠꯅꯦꯕ꯫ ꯁꯤꯁꯨ ꯀꯩꯁꯨ ꯑꯀꯥꯏꯕ ꯂꯩꯇꯦꯕ꯫ ꯑꯗꯨꯒ ꯑꯩꯅ ꯌꯨꯝꯗꯒꯤ ꯋꯨꯖꯨ ꯇꯧꯔꯒ ꯑꯩ ꯖꯣꯍꯔꯒꯤ ꯅꯃꯥꯖ ꯁꯣꯟꯕꯅꯤꯀꯣ ꯆꯠꯂꯤꯁꯦꯅ ꯅꯤꯡꯉꯒ ꯂꯥꯛꯏꯁꯤ, ꯁꯤ ꯈꯛꯇꯅꯁꯨ ꯅꯤꯌꯠ ꯀꯥꯐꯤꯅꯦꯕ꯫ ꯁꯤꯁꯤꯅ ꯑꯃꯨꯛꯀ ꯌꯥꯅꯤꯡꯗ꯭ꯔꯦ ꯑꯩꯈꯣꯏ ꯊꯃꯣꯏꯁꯤꯅ꯫ ꯑꯗꯨ ꯑꯣꯏ ꯇꯥꯔꯒꯗꯤ ꯏꯃꯥꯝꯒꯤ ꯃꯇꯨꯡꯗ ꯑꯩ ꯖꯣꯍꯔꯒꯤ ꯐꯔꯖ ꯔꯦꯀꯥꯠ ꯃꯔꯤ ꯁꯣꯟꯖꯔꯤ, ꯁꯤ ꯈꯛꯇ ꯑꯩꯈꯣꯏ ꯅꯤꯡꯈ꯭ꯔꯣ, ꯑꯗꯨ ꯈꯛꯇꯅ ꯀꯥꯐꯤꯅꯦꯕ꯫ ꯑꯗꯨꯃꯥꯏꯅ ꯑꯩꯈꯣꯏꯅ ꯆꯥꯛ ꯄꯤꯖꯕ ꯃꯇꯝꯗꯁꯨ, ꯔꯣꯖꯥ ꯌꯥꯔ ꯍꯧꯖꯤꯛ ꯍꯧꯔꯛꯑꯅꯤ, ꯁꯦꯅꯤ ꯃꯌꯥꯝ ꯑꯃ ꯇꯧꯕꯒꯤ, ꯁꯤꯒꯤꯁꯤꯗ ꯖꯕ ꯇꯛꯀꯤ ꯗꯨꯋꯥ ꯇꯧꯔꯝꯗ꯭ꯔꯤ ꯐꯥꯎꯕ ꯑꯩꯒꯤ ꯊꯃꯣꯏꯁꯤ ꯇꯁꯜꯂꯤ ꯑꯣꯏꯗꯕ, ꯁꯤꯝꯁꯨ ꯇꯞ ꯇꯞꯅ ꯊꯥꯗꯣꯛꯅꯉꯥꯏ ꯇꯧꯁꯦꯕ꯫ ꯀꯩꯒꯤꯅꯣ ꯍꯥꯏ ꯀꯥꯟꯗ ꯗꯨꯋꯥꯁꯤꯗꯤ ꯑꯁꯜ ꯌꯥꯏ ꯌꯥꯗꯦꯅ ꯑꯗꯨ ꯎꯂꯃꯥꯏ ꯀꯦꯔꯥꯝꯁꯤꯡꯁꯤꯅ ꯅꯩꯅꯔꯤ, ꯃꯃꯥꯡꯗꯁꯨ ꯅꯩꯅꯈ꯭ꯔꯦꯕ꯫ ꯑꯗꯨ ꯅꯠꯇꯦꯕ ꯑꯩꯅ ꯍꯥꯏꯅꯤꯡꯉꯤꯁꯤꯗꯤ, ꯑꯗꯨꯗ ꯅꯩꯅꯁꯦ ꯍꯥꯏꯕ ꯅꯠꯇꯦꯕ, ꯕꯜꯀꯦ ꯑꯩꯒꯤ ꯊꯃꯣꯏꯁꯤꯗ, "ꯑꯦ ꯑꯜꯂꯥ, ꯑꯩꯅ ꯉꯁꯤ ꯄꯤꯖꯔꯤꯕꯁꯦ ꯂꯩꯈꯤꯗꯕ ꯃꯤꯁꯤꯡꯗꯨꯒꯤꯗꯃꯛꯇꯅꯤ, ꯃꯁꯤꯒꯤ ꯑꯖꯔ ꯁꯋꯥꯕꯁꯦ ꯅꯍꯥꯛꯅ ꯃꯄꯨꯡ ꯐꯥꯅ ꯌꯧꯍꯟꯕꯤꯌꯣꯅ" ꯑꯩꯒꯤ ꯊꯃꯣꯏ ꯃꯅꯨꯡꯗ ꯅꯤꯡꯈ꯭ꯔꯤꯁꯦ, ꯁꯤ ꯈꯛꯇꯅ ꯀꯥꯐꯤꯅꯦꯕ, ꯁꯤ ꯈꯛꯇ ꯑꯣꯏꯒꯗꯕꯅꯦꯕ꯫ ꯑꯗꯨꯒ ꯑꯩꯈꯣꯏꯗꯤ ꯖꯕ ꯇꯛꯀꯤ ꯗꯨꯋꯥ ꯇꯧꯔꯝꯗ꯭ꯔꯤ ꯐꯥꯎꯕ, ꯍꯩꯔꯝꯗ꯭ꯔꯤ ꯐꯥꯎꯕ ꯊꯃꯣꯏꯁꯤꯗ ꯄꯦꯟꯗꯕ ꯑꯃ ꯂꯩꯕꯁꯦ, ꯁꯤ ꯇꯞꯅ ꯊꯥꯗꯣꯛꯅꯉꯥꯏ ꯇꯧꯁꯦꯕ꯫ ꯍꯥꯟꯅꯗꯒꯤ ꯑꯩꯒꯤ ꯊꯃꯣꯏꯁꯤꯗ ꯑꯗꯨꯝ ꯐꯝꯖꯤꯜꯂ ꯂꯩꯈꯤꯕꯅꯤꯅ, ꯁꯤꯗ ꯑꯗꯨꯝ ꯅꯤꯡꯉ ꯂꯩꯕꯗꯣ, ꯑꯗꯨꯒꯤꯗꯨ ꯇꯞꯅ ꯇꯞꯅ ꯊꯥꯗꯣꯛꯅꯉꯥꯏ ꯇꯧꯁꯦꯕ, ꯑꯜꯂꯥ ꯈꯛꯀꯤꯗꯃꯛꯇꯅꯦꯅ ꯈꯟꯁꯦꯕ꯫ ꯀꯩꯒꯤꯅꯣ ꯍꯥꯏ ꯀꯥꯟꯗ ꯑꯩꯒꯤ ꯇꯁꯦꯡꯅꯃꯛꯀꯤ ꯑꯩꯁꯨ ꯃꯃꯥꯡꯗ ꯇꯂꯕꯥ ꯈꯔ ꯑꯃꯒ ꯑꯩꯒꯤ ꯅꯤꯌꯠ ꯑꯃꯗ ꯇꯧꯈꯤꯕ, ꯑꯗꯨ ꯍꯌꯦꯡ ꯇꯧꯒꯗꯕꯗꯣ ꯉꯁꯤ ꯑꯩ ꯗꯨꯋꯥꯗ ꯍꯥꯞꯄꯦꯕ꯫ "ꯑꯦ ꯑꯜꯂꯥ, ꯑꯩꯅ ꯄꯤꯊꯛꯀꯗꯧꯔꯤꯕꯁꯦ ꯁꯤꯒꯤ ꯈꯛꯀꯤꯗꯃꯛꯇꯅꯤ, ꯅꯍꯥꯛꯅ ꯃꯁꯤꯕꯨ ꯀꯕꯨꯜ ꯇꯧꯕꯤꯌꯣꯅ" ꯍꯌꯦꯡ ꯇꯧꯒꯗꯕꯗꯣ ꯉꯁꯤ ꯑꯩ ꯗꯨꯋꯥꯗ ꯍꯥꯞꯈ꯭ꯔꯦ, ꯑꯗꯨꯒꯤ ꯃꯇꯨꯡꯗ ꯑꯩ ꯂꯣꯏꯈ꯭ꯔꯦ꯫ ꯁꯤ ꯑꯣꯏꯒꯗꯕꯅꯦꯕ ꯂꯣꯏꯅꯃꯛ꯫ ꯏꯟꯁꯥꯜꯂꯥ ꯑꯩꯈꯣꯏ ꯄꯨꯝꯅꯃꯛꯄꯨ ꯒ꯭ꯌꯥꯟ ꯇꯥꯍꯟꯕꯤꯕ ꯑꯣꯏꯁꯅꯨ꯫ ꯑꯗꯨꯅ ꯔꯣꯖꯥꯒꯤ ꯅꯤꯌꯠꯁꯤ ꯀꯔꯝꯍꯥꯏꯅ ꯇꯧꯒꯅꯤ? ꯑꯩꯈꯣꯏꯒꯤ ꯆꯤꯟꯁꯤꯗ ꯅꯤꯌꯠ ꯇꯧꯅꯉꯥꯏꯒꯤꯗꯃꯛꯇ ꯈ꯭ꯋꯥꯏꯗꯒꯤ ꯃꯃꯤꯡ ꯆꯠꯄ ꯗꯨꯋꯥꯁꯤꯡꯗꯨ, "وبصوم غد نويت من شهر رمضان", ꯁꯤ ꯁ꯭ꯀ꯭ꯔꯤꯟꯗ ꯎꯔꯤꯕ ꯗꯨꯋꯥꯁꯤꯅꯦ꯫ ꯑꯗꯨꯒ ꯁꯤꯒꯤ ꯑꯇꯣꯞꯄꯗꯁꯨ ꯑꯩꯈꯣꯏꯅ ꯆꯤꯟꯅ ꯂꯣꯟꯕ ꯃꯇꯝꯗ ꯁꯨꯃꯥꯏꯅꯁꯨ ꯍꯥꯏꯌꯦꯕ, "نويت أن أصوم غدا لله تعالى من صوم رمضان"꯫ ꯑꯗꯨꯒꯤ ꯃꯇꯨꯡꯗ ꯑꯃꯨꯛꯀ ꯁꯤꯒꯤ ꯗꯨꯋꯥꯁꯤꯁꯨ ꯑꯗꯨꯝ ꯑꯌꯥꯝꯕꯅ ꯁꯣꯟꯅꯕꯅꯦꯕ, "نويت أن أصوم غدا لله تعالى من صوم" ꯍꯥꯏꯕꯗꯨ ꯃꯊꯛꯇ, ꯁꯤꯗꯅ "من فرض رمضان"꯫ ꯁꯤꯒꯤ ꯗꯨꯋꯥꯁꯤꯡꯁꯤ ꯑꯗꯨꯝ ꯁꯤꯖꯤꯟꯅꯕ ꯀꯩꯁꯨ ꯑꯀꯥꯏꯕ ꯂꯩꯇꯦ꯫ ꯃꯨꯍꯇꯔꯝ ꯗꯣꯁꯇꯣ, ꯑꯩꯈꯣꯏ ꯔꯣꯖꯥꯒꯤ ꯅꯤꯌꯠ ꯀꯔꯝ ꯍꯥꯏꯅ ꯇꯧꯒꯗꯒꯦ ꯍꯥꯏꯕꯒꯤ ꯆꯥꯎꯔꯥꯛꯄ ꯑꯩꯈꯣꯏ ꯅꯩꯅꯈ꯭ꯔꯦ꯫ ꯇꯁꯦꯡꯅꯃꯛꯀꯤ ꯑꯣꯏꯅ ꯑꯩꯈꯣꯏ ꯂꯣꯏꯅꯃꯛ ꯒ꯭ꯌꯥꯟ ꯇꯥꯔꯝꯃꯅꯤ ꯍꯥꯏꯅꯁꯨ ꯂꯧꯔꯦꯕ꯫ ꯀꯔꯤꯒꯨꯝꯕ ꯁꯤꯗꯁꯨ ꯒ꯭ꯌꯥꯟ ꯇꯥꯗ꯭ꯔꯦ, ꯑꯗꯨ ꯑꯣꯏꯇꯥꯔꯒꯗꯤ ꯀꯣꯃꯦꯟꯒꯤ ꯖꯔꯤꯌꯥꯗꯒꯤ ꯅꯠꯇ꯭ꯔꯒꯅ ꯋꯥꯠꯁꯑꯞ ꯅꯝꯕꯔ ꯑꯩ ꯃꯔꯛ ꯃꯔꯛꯇ ꯑꯗꯨꯝ ꯄꯤꯕ ꯌꯥꯎꯕꯗꯣ, ꯑꯗꯨꯒꯤ ꯖꯔꯤꯌꯥꯗꯒꯤ ꯑꯗꯨꯝ ꯍꯪꯉꯛꯑꯁꯨ ꯀꯩꯁꯨ ꯑꯀꯥꯏꯕ ꯂꯩꯇꯦ꯫ ꯏꯟꯁꯥꯜꯂꯥꯍ ꯂꯣꯏꯅꯃꯛ ꯑꯩꯈꯣꯏ ꯈꯪꯅꯕ, ꯑꯈꯪꯕ ꯈꯪꯗꯕ ꯄꯨꯝꯅꯃꯛ ꯑꯗꯨ ꯅꯩꯅꯅꯉꯥꯏꯒꯤꯗꯃꯛꯇꯅꯦ꯫ ꯑꯩꯒꯤ ꯊꯃꯣꯏꯗꯁꯨ ꯁꯨꯝꯅ ꯈꯛꯀꯤ ꯅꯈꯣꯏꯅ ꯑꯩꯅ ꯍꯥꯏꯔꯛꯏꯕ ꯋꯥꯁꯤꯗ ꯑꯃꯜ ꯇꯧꯈꯤꯕ ꯑꯩꯒꯤ ꯑꯖꯔꯨ ꯁꯋꯥꯕ ꯑꯜꯂꯥꯍꯒꯤ ꯃꯅꯥꯛꯇ ꯂꯩꯔꯝꯒꯅꯤ ꯍꯥꯏꯕꯗꯨ ꯈꯛꯀꯤ ꯅꯤꯌꯠꯇꯅꯦꯕ꯫ ꯑꯗꯨꯒ ꯃꯁꯤꯒꯤ ꯃꯈꯥ ꯇꯥꯔꯛꯄꯗ ꯑꯩꯈꯣꯏꯅ ꯅꯩꯅꯒꯗꯧꯔꯤꯁꯤ ꯀꯔꯤꯅꯣ ꯍꯥꯏꯕ ꯃꯇꯝꯗ, ꯔꯣꯖꯥ ꯍꯦꯜꯂꯦ, ꯑꯗꯨꯒꯤ ꯃꯇꯨꯡꯗꯨꯗ ꯏꯐꯇꯥꯔ ꯇꯧꯕꯒꯤ ꯗꯨꯋꯥꯁꯤ ꯀꯔꯝ ꯍꯥꯏꯅ ꯁꯣꯟꯒꯗꯒꯦ ꯍꯥꯏꯕꯗꯨꯅꯦꯕ꯫ ꯗꯨꯋꯥꯁꯤꯁꯨ ꯑꯩꯈꯣꯏ ꯁꯣꯟꯒꯗꯕꯅꯤ, ꯇꯉꯥꯏ ꯐꯗꯦ꯫ ꯑꯗꯨꯅ ꯑꯩꯈꯣꯏ ꯀꯔꯝꯕ ꯗꯨꯋꯥ ꯁꯣꯟꯒꯗꯕꯅꯣ ꯍꯥꯏꯕꯁꯤꯒꯤ ꯃꯇꯥꯡꯗ ꯈ꯭ꯋꯥꯏꯗꯒꯤ ꯃꯃꯤꯡ ꯆꯠꯄ ꯗꯨꯋꯥꯁꯤ, "اللهم لك صمت وبك آمنت وعليك توكلت وعلى رزقك أفطرت", ꯁꯤ ꯁꯣꯟꯅꯩꯌꯦꯕ ꯑꯌꯥꯝꯕꯅ꯫ ꯑꯗꯨ ꯁꯣꯜꯂꯒꯁꯨ ꯀꯩꯁꯨ ꯑꯀꯥꯏꯕ ꯂꯩꯇꯦ ꯁꯤꯁꯨ꯫ ꯑꯗꯨꯅ ꯑꯩꯈꯣꯏꯒꯤ ꯏꯐꯇꯥꯔꯒꯤ ꯑꯦꯂꯥꯟ ꯇꯧꯕ ꯃꯇꯝꯗꯁꯨ ꯁꯤꯒꯤ ꯗꯨꯋꯥꯁꯦ ꯑꯗꯨꯝ ꯁꯣꯟꯕꯅꯦꯕ ꯑꯌꯥꯝꯕꯅ ꯃꯨꯖꯤꯟ ꯁꯥꯍꯕ ꯏꯃꯥꯝꯁꯤꯡꯁꯤꯅ꯫ ꯀꯩꯁꯨ ꯀꯥꯏꯗꯦ꯫ ꯑꯕꯨ ꯗꯥꯎꯗ ꯁꯔꯤꯐꯀꯤ ꯔꯤꯋꯥꯌꯠꯀꯤ ꯃꯇꯨꯡ ꯏꯟꯅ ꯃꯁꯤꯒꯤ ꯗꯨꯋꯥꯁꯤꯅꯦꯕ ꯏꯔꯤꯕꯁꯤ, ꯍꯥꯏꯔꯤꯕꯁꯤ ꯀꯔꯝꯕ? "اللهم لك صمت وعلى رزقك أفطرت"꯫ ꯃꯁꯤꯒꯤ ꯗꯨꯋꯥꯁꯦ ꯈ꯭ꯋꯥꯏꯗꯒꯤ ꯃꯃꯤꯡ ꯆꯠꯄ ꯗꯨꯋꯥꯅꯦꯕ, ꯏꯁꯀ꯭ꯔꯤꯟꯗ ꯊꯣꯛꯏꯕ ꯗꯨꯋꯥꯁꯦ꯫ ꯑꯗꯨ ꯁꯤꯒꯤ ꯑꯥꯔꯊꯗ ꯍꯥꯏꯔꯤꯕꯁꯤ, "ꯑꯦ ꯑꯜꯂꯥꯍ, ꯑꯩ ꯅꯍꯥꯛ ꯈꯛꯀꯤꯗꯃꯛꯇꯅꯦ ꯑꯩꯅ ꯔꯣꯖꯥ ꯍꯦꯜꯂꯤꯕꯁꯦ, ꯑꯗꯨꯒ ꯅꯍꯥꯛꯅ ꯄꯤꯔꯛꯏꯕ ꯔꯤꯖꯛ ꯑꯗꯨ, ꯑꯗꯨꯗꯒꯤ ꯑꯩ ꯏꯐꯇꯥꯔ ꯇꯧꯔꯤꯕꯅꯤ"꯫ ꯑꯗꯨꯒ ꯁꯤ ꯏꯐꯇꯥꯔ ꯇꯧꯔꯕ ꯃꯇꯨꯡꯗꯨꯗ ꯖꯣ ꯅꯕꯤ ꯑꯂꯩꯍꯤ ꯁꯂꯥꯇꯨ ꯁꯂꯥꯝꯅ ꯁꯣꯜꯂꯝꯃꯤꯕ ꯗꯨꯋꯥꯗꯨ, ꯑꯗꯨꯅ ꯀꯔꯝꯕ ꯗꯨꯋꯥꯅꯣ? ꯑꯗꯨꯁꯨ ꯑꯩꯈꯣꯏ ꯈꯪꯃꯤꯟꯅꯁꯦꯕ꯫ ꯖꯣ ꯏꯁꯀ꯭ꯔꯤꯟꯗ ꯊꯣꯛꯏꯕ ꯗꯨꯋꯥꯁꯤ ꯁꯍꯥꯕꯥꯏ ꯀꯦꯔꯝꯁꯤꯡꯁꯤꯅ ꯍꯥꯏꯔꯤꯕꯁꯤ, ꯖꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯤꯅ ꯏꯐꯇꯥꯔ ꯇꯧꯔꯕ ꯃꯇꯨꯡꯗꯨꯗ ꯃꯁꯤꯒꯤ ꯗꯨꯋꯥꯁꯤ ꯁꯣꯜꯂꯝꯃꯤꯁꯤꯅꯦꯕ꯫ ꯀꯔꯝꯕ ꯗꯨꯋꯥꯅꯣ ꯍꯥꯏꯕ ꯃꯇꯝꯗ, "ذهب الظمأ وابتلت العروق وثبت الأجر إن شاء الله"꯫ ꯃꯁꯤꯒꯤ ꯗꯨꯋꯥꯁꯤꯅꯦꯕ꯫ ꯁꯤꯒꯤ ꯑꯥꯔꯊꯗ ꯍꯥꯏꯔꯤꯕꯁꯤ, ꯖꯣ ꯑꯩꯒꯤ ꯈꯧꯔꯥꯡꯕ ꯄꯨꯝꯅꯃꯛ ꯑꯁꯤ ꯂꯣꯏꯅꯃꯛ ꯃꯥꯡꯈ꯭ꯔꯦ, ꯆꯠꯈ꯭ꯔꯦ꯫ ꯑꯩꯒꯤ ꯈꯧꯔꯥꯡꯕꯒꯤ ꯃꯔꯝꯗꯒꯤ ꯑꯩꯒꯤ ꯁꯤꯡꯂꯤꯁꯤꯡꯁꯤ ꯀꯪꯉꯒ ꯂꯩꯔꯝꯕꯁꯤꯡꯗꯨ, ꯑꯗꯨꯁꯤꯡꯗꯨꯁꯨ ꯂꯣꯏꯅꯃꯛ ꯆꯣꯠꯍꯟꯈ꯭ꯔꯦ꯫ ꯑꯃꯁꯨꯡ ꯀꯔꯤꯒꯨꯝꯕ ꯑꯜꯂꯥꯍꯅ ꯄꯥꯝꯃꯒꯗꯤ ꯁꯨꯛꯁꯣꯏ ꯁꯣꯏꯗꯅꯃꯛꯀꯤ ꯃꯁꯤꯒꯤ ꯑꯖꯔ ꯁꯋꯥꯕ ꯐꯪꯒꯅꯤ ꯁꯤꯅꯦ꯫ ꯍꯥꯏꯕꯗꯤ ꯑꯩꯈꯣꯏꯅ ꯔꯣꯖꯥ ꯍꯦꯟꯈ꯭ꯔꯤꯗꯨꯒꯤ ꯃꯔꯝꯗꯒꯤ ꯑꯖꯔ ꯁꯋꯥꯕ ꯁꯨꯛꯁꯣꯏ ꯁꯣꯏꯗꯅꯃꯛꯀꯤ ꯐꯪꯒꯅꯤ ꯍꯥꯏꯕꯅꯦ꯫ ꯁꯤꯒꯤ ꯗꯨꯋꯥꯁꯤꯡꯁꯤꯅꯤ꯫ ꯑꯩꯈꯣꯏ ꯉꯁꯤꯒꯤꯗꯤ ꯁ꯭ꯋꯥꯏꯗ ꯂꯣꯏꯁꯤꯜꯂꯁꯤ꯫ ꯏꯟꯁꯥ ꯑꯜꯂꯥꯍꯨ ꯇꯥꯂꯥ ꯑꯩꯈꯣꯏ ꯔꯣꯖꯥꯒꯤ ꯅꯤꯌꯠ ꯀꯔꯝꯍꯥꯏꯅ ꯇꯧꯒꯅꯤ, ꯀꯔꯝꯍꯥꯏꯅ ꯍꯥꯏꯒꯅꯤ, ꯁꯤ ꯂꯣꯏꯅꯃꯛ ꯒ꯭ꯌꯥꯟ ꯇꯥꯔꯦ꯫ ꯑꯗꯨꯒ ꯔꯣꯖꯥ ꯏꯐꯇꯥꯔꯒꯤ ꯗꯨꯋꯥ ꯑꯩꯈꯣꯏ ꯂꯣꯏꯅꯃꯛ ꯎꯔꯦ, ꯈꯪꯉꯦ꯫ ꯑꯗꯨꯒ ꯔꯣꯖꯥ ꯏꯐꯇꯥꯔ ꯇꯧꯔꯕ ꯃꯇꯨꯡꯗ ꯁꯣꯟꯒꯗꯕ ꯗꯨꯋꯥꯁꯤꯡꯗꯨ ꯁꯤꯁꯤꯅꯤ꯫ ꯁꯤꯒꯤ ꯃꯈꯥ ꯇꯥꯔꯛꯄꯗ ꯑꯩꯈꯣꯏ ꯀꯔꯤ ꯀꯔꯤ ꯗꯔꯀꯥꯔ ꯑꯣꯏꯕ ꯅꯩꯅꯒꯗꯕ ꯃꯌꯥꯝꯁꯤꯡꯗꯨ ꯏꯟꯁꯥ ꯑꯜꯂꯥꯍꯨ ꯇꯥꯂꯥ ꯑꯗꯨꯝ ꯀꯣꯃꯦꯟꯒꯤ ꯖꯔꯤꯌꯥꯗꯒꯤ ꯑꯣꯏꯒꯦꯔꯥ, ꯅꯠꯇ꯭ꯔꯒꯅ ꯖꯣꯕꯤ ꯑꯦꯅꯤ ꯂꯥꯏꯟ ꯅꯈꯣꯏꯗ ꯂꯩꯔꯤꯁꯤꯡꯗꯨꯒꯤ ꯖꯔꯤꯌꯥꯗꯒꯤ ꯑꯩꯈꯣꯏ ꯅꯩꯅꯃꯤꯟꯅꯁꯤ ꯏꯟꯁꯥ ꯑꯜꯂꯥꯍꯨ ꯇꯥꯂꯥ꯫ ꯑꯗꯨꯒ ꯈ꯭ꯋꯥꯏꯗꯒꯤ ꯅꯨꯡꯉꯥꯏꯇꯕ ꯑꯃꯅ ꯀꯔꯤꯅꯣ ꯍꯥꯏꯕ ꯃꯇꯝꯗ, ꯑꯩꯒꯤ ꯑꯣꯏꯅ ꯄꯔꯁꯣꯅꯦꯜ ꯑꯣꯏꯕ, ꯉꯔꯥꯡꯁꯤ ꯁꯤꯒꯤ ꯑꯩꯒꯤ ꯐꯣꯟ, ꯎꯔꯤꯕ ꯐꯣꯟ ꯑꯁꯤ ꯏꯁꯀ꯭ꯔꯤꯟꯁꯤ ꯆꯥꯛꯈꯤꯕꯅꯦꯕ꯫ ꯆꯥꯛꯈ꯭ꯔꯤꯁꯦ ꯑꯗꯨꯝ ꯏꯁꯤꯡ ꯈꯔ ꯆꯣꯡꯈꯤꯕ꯭ꯔꯥ ꯅꯠꯇ꯭ꯔꯒꯅ ꯆꯪꯈꯤꯕ꯭ꯔꯥ, ꯑꯗꯨꯒꯤ ꯖꯔꯤꯌꯥꯗꯒꯤ ꯏꯁꯀ꯭ꯔꯤꯟꯁꯦ ꯑꯩꯅ ꯁꯤꯜꯍꯜꯂꯕ ꯃꯇꯨꯡꯗꯨꯗ ꯏꯁꯀ꯭ꯔꯤꯟꯁꯤꯁꯨ ꯁꯦꯡꯈꯤꯗ꯭ꯔꯦ꯫ ꯑꯗꯨꯒ ꯀꯦꯃꯦꯔꯥꯁꯤꯁꯨ ꯈꯤꯇꯪ ꯁꯦꯡꯕ ꯋꯥꯠꯄꯒꯤꯔꯥ ꯈꯪꯗꯦ, ꯏꯁꯀ꯭ꯔꯤꯟꯁꯤ ꯀꯔꯤꯒꯨꯝꯕ ꯑꯩꯈꯣꯏꯒꯤ ꯗꯨꯄ꯭ꯂꯤꯀꯦꯠ ꯑꯣꯏꯕꯒꯤ ꯁꯦꯡꯗꯕ꯭ꯔꯥ, ꯑꯗꯨꯗꯤ ꯑꯩꯗꯤ ꯎꯕ ꯐꯪꯗ꯭ꯔꯦ꯫ ꯑꯗꯨꯒ ꯂꯩꯔꯤꯕ ꯃꯌꯥꯝꯁꯤꯡꯁꯤꯅꯁꯨ ꯍꯥꯏꯔꯛꯎ꯫ ꯑꯗꯨꯒ ꯏꯁꯀ꯭ꯔꯤꯟ ꯁꯤꯜꯂꯕ ꯃꯇꯨꯡꯗꯨꯗ ꯏꯁꯄꯤꯀꯔꯁꯨ ꯅꯨꯡꯉꯥꯏꯇꯕ, ꯅꯠꯇ꯭ꯔꯒꯅ ꯀꯦꯃꯦꯔꯥꯁꯨ ꯅꯨꯡꯉꯥꯏꯇꯕ, ꯁꯤꯒꯤ ꯃꯌꯥꯝꯁꯤꯡꯁꯦ ꯑꯩꯒꯤ ꯋꯥꯈꯜꯗ ꯗꯨꯀꯥꯟꯋꯥꯂꯥꯁꯤꯡꯁꯤꯅ ꯁꯤꯟꯗꯣꯛꯈꯤꯕ ꯃꯥꯜꯂꯦ꯫ ꯗꯨꯀꯥꯟꯋꯥꯂꯥꯁꯦ ꯑꯩ ꯈꯠꯇꯤ ꯈꯠꯅꯅꯤꯡꯉꯦꯕ, ꯑꯗꯨꯕꯨ ꯉꯁꯤ ꯔꯣꯖꯥ ꯍꯧꯒꯗꯧꯔꯤꯕꯅꯦꯅ ꯈꯜꯂꯒ ꯑꯩ ꯁꯕꯔ ꯇꯧꯔꯒ ꯂꯩꯔꯤꯕꯅꯤ꯫ ꯑꯗꯨꯒ ꯃꯣꯕꯥꯏꯜꯗꯤ ꯁꯤꯟꯗꯕꯗꯤ ꯁꯨꯛꯌꯥ ꯌꯥꯔꯔꯣꯏ꯫ ꯀꯔꯤꯒꯨꯝꯕ ꯑꯩꯅ ꯂꯣꯜꯂꯤꯕ, ꯍꯥꯏꯔꯤꯕ ꯑꯩꯒꯤ ꯚꯤꯗꯤꯑꯣꯁꯤꯅ ꯁꯦꯡꯉꯒꯗꯤ ꯑꯗꯨꯁꯨ ꯁꯦꯡꯉꯦꯅ ꯍꯥꯏꯐꯦꯠ ꯍꯥꯏꯔꯛꯑꯣꯕ, ꯑꯩꯒꯤ ꯆꯤꯡꯅꯕꯁꯤ ꯀꯣꯛꯅꯉꯥꯏꯒꯤꯗꯃꯛꯇ꯫ ꯇꯁꯦꯡꯅꯃꯛꯀꯤ ꯑꯩꯈꯣꯏꯅ ꯐꯣꯟ ꯁꯤꯒꯨꯝꯕ ꯈꯤꯇꯪ ꯇꯥꯡꯕ, ꯀꯦꯃꯦꯔꯥ ꯁꯦꯡꯕ ꯄꯥꯏꯔꯤꯁꯤꯗꯤ ꯁꯨꯃꯥꯏꯅ ꯗꯔꯀꯥꯔ ꯑꯣꯏꯕꯁꯤꯡꯗꯨ ꯅꯝꯃꯕ ꯃꯇꯨꯡꯗꯨꯗ ꯃꯌꯥꯝꯁꯤꯡꯁꯤꯗ ꯌꯧꯍꯜꯂꯒ ꯁꯋꯥꯕ ꯈꯔ ꯈꯖꯤꯛꯇ ꯑꯣꯏꯔꯒꯁꯨ ꯐꯪꯒꯗ꯭ꯔꯥ ꯍꯥꯏꯕꯒꯤ ꯊꯥꯖꯕꯗ ꯑꯩꯈꯣꯏ ꯊꯝꯕꯒꯤ ꯋꯥꯅꯦꯕ꯫ ꯑꯗꯨꯒ ꯁꯤꯗꯁꯨ ꯑꯃꯨꯛꯀ ꯑꯇꯣꯞꯄꯒꯤ ꯐꯣꯟꯒꯤ, ꯐꯣꯟ ꯋꯥꯔꯤ ꯋꯥꯇꯥꯏ ꯁꯥꯟꯅꯕꯒꯤ ꯗꯔꯀꯥꯔ ꯑꯣꯏꯕꯗꯨꯁꯨ ꯑꯗꯨꯁꯨ ꯄꯨꯔꯥ ꯑꯣꯏꯔꯤꯕꯅꯦꯕ꯫ ꯁꯤꯁꯤꯡꯁꯤ ꯁꯋꯥꯕꯀꯤꯅꯦꯅ ꯈꯜꯂꯒ ꯊꯝꯖꯕꯒꯤ ꯋꯥꯅꯤ꯫ ꯑꯗꯨꯗ ꯃꯈꯣꯏꯅ ꯐ꯭ꯔꯣꯗ ꯇꯧꯕ, ꯑꯜꯂꯥꯍꯅ ꯃꯈꯣꯏꯕꯨꯁꯨ ꯍꯤꯗꯥꯌꯠ ꯄꯤꯅꯕꯤꯕ ꯑꯣꯏꯁꯅꯨ꯫ ꯍꯥꯏꯈ꯭ꯔꯤꯕ ꯅꯩꯈ꯭ꯔꯤꯕ ꯈꯔꯁꯤ ꯑꯩꯈꯣꯏ ꯄꯨꯝꯅꯃꯛ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫ وآخر دعوانا أن الحمد لله رب العالمين.